ꯃꯙꯨꯃꯇꯤꯅ ꯑꯣꯟꯊꯣꯔꯛꯄꯗ ꯃꯃꯥ ꯑꯗꯨ ꯌꯥꯝꯅ ꯁꯥꯎꯅ ꯎꯇꯨꯞ ꯑꯗꯨꯅ ꯁꯥꯐꯨ ꯀꯟꯅ ꯃꯙꯨꯃꯇꯤ ꯇꯝꯅ ꯊꯣꯝꯃꯛꯏ꯫ ꯑꯗꯨꯕꯨ ꯃꯙꯨꯃꯇꯤ ꯌꯥꯝꯅ ꯍꯩꯅ ꯁꯤꯡꯅ ꯄꯥꯛꯊꯗꯨꯅ ꯂꯩꯍꯧꯔꯤ꯫ ꯍꯥꯏꯔꯛꯂꯤꯕ ꯎꯇꯨꯞ ꯑꯗꯨ ꯊꯣꯏꯕꯤꯒꯤ ꯃꯀꯣꯛꯇ ꯑꯣꯏꯅ ꯄꯥꯟꯈ꯭ꯔꯦ꯫ ꯊꯣꯏꯕꯤ ꯑꯗꯨ ꯏꯅ ꯄꯨꯡꯉꯥꯡ ꯉꯥꯡꯂꯒ ꯇꯥꯔꯒ ꯂꯩꯔꯝꯃꯤ꯫ ꯃꯣꯇꯤ ꯄꯥꯈꯠꯅ ꯎꯇꯨꯞ ꯑꯗꯨ ꯃꯈꯥꯗ ꯊꯥꯗꯈꯤ꯫ ꯑꯗꯨꯒ ꯃꯃꯤꯠ ꯆꯦꯖꯦꯅ ꯎꯏꯁꯟ ꯀꯞꯂꯒ ꯂꯩꯔꯤ꯫ ꯃꯙꯨꯃꯇꯤ ꯑꯗꯨ ꯎꯔꯒ ꯍꯦꯟꯅ ꯍꯦꯟꯅ ꯁꯥꯎꯅꯤꯡꯉꯛꯏ꯫ ꯃꯃꯥ ꯑꯗꯨꯕꯨ ꯂꯥꯛꯇꯅ ꯏꯟꯊꯨꯏ꯫ "ꯅꯪ ꯑꯩꯅ ꯑꯩꯉꯣꯟꯗ ꯌꯦꯜꯂꯛꯀꯅꯨ ꯍꯥꯏꯕ ꯅꯠꯇ꯭ꯔꯥ? ꯀꯔꯤꯒꯤꯅꯣ ꯅꯪꯅ ꯑꯩꯒꯤ ꯊꯕꯛ ꯊꯧꯔꯝ ꯈꯨꯗꯤꯡꯃꯛꯇ ꯁꯦꯟꯅꯗꯨꯅ ꯂꯩꯔꯤꯕꯁꯤ?" ꯃꯃꯥꯕꯨ ꯐꯤ ꯑꯃꯅ ꯌꯥꯝꯅ ꯊꯨꯅ ꯃꯈꯣꯡ ꯃꯈꯨꯠ ꯑꯗꯨ ꯄꯨꯟꯁꯤꯟꯈ꯭ꯔꯤ꯫ ꯃꯥꯒꯤ ꯀꯥꯗ ꯊꯣꯏꯕꯤꯒꯤ ꯍꯦꯛ ꯅꯥꯀꯜꯗ ꯃꯃꯥ ꯑꯗꯨ ꯄꯨꯟꯁꯤꯟꯗꯨꯅ ꯊꯝꯈ꯭ꯔꯤ꯫ ꯃꯁꯤꯜꯗꯁꯨ ꯂꯥꯎꯗꯅꯕ ꯍꯥꯏꯗꯨꯅ ꯑꯗꯨꯃꯛ ꯐꯥꯖꯤꯟꯗꯨꯅ ꯊꯝꯂꯝꯃꯤ꯫ ꯅꯣꯡꯉꯥꯜꯂꯛꯂꯤ꯫ ꯃꯥꯏꯕ ꯈꯝꯕ ꯃꯥꯒꯤ ꯑꯣꯖꯥ ꯒꯨꯔꯨ ꯑꯗꯨꯒ ꯇꯥꯟꯅꯗꯨꯅ ꯁ꯭ꯀꯨꯜ ꯂꯣꯝꯗ ꯂꯥꯛꯏ꯫ ꯑꯉꯥꯡ ꯑꯃ ꯁꯤꯔꯒ ꯂꯩꯔꯝꯕꯒꯤ ꯄꯥꯎ ꯑꯗꯨ ꯃꯈꯣꯏꯁꯨ ꯑꯃꯨꯛ ꯇꯥꯔꯤ꯫ ꯈꯝꯕꯒꯤ ꯑꯣꯖꯥ ꯑꯗꯨꯅ ꯁ꯭ꯀꯨꯜꯒꯤ ꯒꯦꯠ ꯑꯗꯨ ꯀꯥꯟꯁꯤꯜꯂꯛꯄꯗ, "ꯀꯩꯅꯣꯝꯅꯤ ꯁꯤꯗꯤ, ꯃꯐꯝꯁꯤꯗ ꯂꯩꯔꯦ꯫ ꯊꯋꯥꯏ ꯂꯩꯔꯦ ꯈꯝꯕ, ꯈꯤꯇ ꯊꯨꯅ ꯂꯥꯛꯎ꯫" ꯃꯅꯨꯡꯗ ꯆꯪꯂꯛꯄꯒ ꯂꯦꯝꯕ ꯁꯤꯕꯒꯤ ꯄꯥꯎ ꯑꯗꯨ ꯄꯨꯟꯁꯤꯕꯅ ꯅꯤꯡꯉꯝꯗꯅ ꯑꯃꯨꯛ ꯇꯝꯖꯔꯤ꯫ ꯈꯝꯕꯒꯤ ꯑꯣꯖꯥ ꯂꯨꯈꯣꯏꯅ ꯄꯨꯟꯁꯤꯕꯗ ꯍꯥꯏꯔꯛꯏ, "ꯏꯕꯨꯡꯉꯣ, ꯅꯪꯒꯤ ꯅꯔꯥꯏꯕꯛꯇ ꯊꯣꯛꯂꯤꯕ ꯃꯔꯤꯁꯤꯅꯗꯤ ꯅꯪ ꯀꯨꯏꯅ ꯍꯤꯡꯅꯤ ꯍꯥꯏꯕꯁꯤ ꯊꯥꯖꯗ꯭ꯔꯤ꯫ ꯀꯝꯗꯧꯁꯤꯒꯦ ꯁꯤꯗꯤ? ꯅꯪꯒꯤ ꯑꯣꯖꯥꯕꯨ ꯋꯥꯔꯧꯒꯅꯨ, ꯑꯁꯦꯡꯕꯗꯣ ꯍꯥꯏꯕꯅꯤꯀꯣ ꯑꯣꯖꯥꯅ꯫" ꯄꯨꯟꯁꯤꯕ ꯃꯤꯄꯥꯏꯕꯅ ꯄꯤꯛ ꯊꯟꯈ꯭ꯔꯦ꯫ "ꯑꯣꯖꯥ, ꯑꯩꯕꯨ ꯀꯟꯕꯤꯌꯣ꯫ ꯑꯩ ꯑꯣꯖꯥꯒꯤ ꯈꯣꯡ ꯀꯣꯜꯂꯒ ꯍꯥꯏꯖꯔꯤꯕꯁꯤꯅꯤ꯫" ꯈꯨꯗꯛꯇꯨꯗ ꯃꯇꯝ ꯈꯨꯗꯤꯡꯃꯛꯇ ꯊꯣꯡ ꯂꯣꯟꯁꯤꯜꯂꯒ ꯂꯩꯔꯤꯕ ꯀꯥ ꯑꯗꯨꯗ ꯃꯈꯣꯏ ꯑꯍꯨꯝ ꯑꯗꯨ ꯄꯨꯟꯅ ꯆꯪꯂꯛꯄꯗꯨ ꯎꯔꯤ꯫ ꯅꯨꯄꯤ ꯑꯃ ꯐꯤꯕꯝ ꯆꯥꯗꯅ ꯀꯥ ꯃꯅꯨꯡꯗꯨꯗ ꯂꯩꯔꯤꯕꯗꯨ ꯑꯣꯖꯥ ꯂꯨꯈꯣꯏꯅ ꯎꯔꯤ꯫ ꯊꯨꯅ, "ꯅꯈꯣꯏꯕꯨ ꯎꯗꯕ꯭ꯔꯥ, ꯑꯉꯥꯡꯁꯥ?" ꯃꯌꯥꯝ ꯑꯗꯨ ꯀꯣꯏꯌꯦꯡ ꯀꯣꯏꯌꯦꯡ ꯌꯦꯡꯉꯤ꯫ ꯈꯝꯕꯗꯤ ꯎꯔꯤ꯫ "ꯑꯣꯖꯥ, ꯑꯩ ꯎꯖꯩ, ꯃꯌꯦꯛ ꯁꯦꯡꯅ ꯎꯖꯔꯤ꯫" ꯄꯨꯟꯁꯤꯕꯗꯤ ꯀꯣꯏꯌꯦꯡ ꯌꯦꯡꯂꯕꯁꯨ ꯎꯗ꯭ꯔꯕꯗꯨꯗ ꯃꯀꯣꯛ ꯉꯥꯎꯗꯨꯅ, "ꯑꯣꯖꯥ ꯃꯥꯏꯕ, ꯑꯩꯗꯤ ꯎꯖꯗꯦ꯫ ꯀꯗꯥꯏꯗꯅꯣ, ꯀꯗꯥꯏꯗꯅꯣ ꯂꯩꯔꯤꯕꯁꯤ?" ꯑꯁꯨꯝꯅ ꯂꯩꯔꯤꯉꯩ ꯇꯟꯖꯥꯗꯨꯗ ꯂꯨꯈꯣꯏꯅ ꯊꯨꯅ ꯂꯥꯎꯔꯛꯏ, "ꯂꯩꯔꯤꯅꯦꯍꯦ, ꯏꯅꯛ ꯅꯛꯅ ꯂꯩꯔꯤ꯫" ꯄꯨꯟꯁꯤꯕ ꯈꯪꯄ꯭ꯔꯦꯛ ꯈꯪꯅ ꯃꯥꯏꯕ ꯑꯅꯤ ꯑꯗꯨꯒꯤ ꯃꯔꯛꯇ ꯇꯞ ꯅꯞꯁꯤꯜꯂꯛꯏ꯫ "ꯑꯣꯖꯥ ꯃꯥꯏꯕ, ꯑꯩꯕꯨ ꯑꯃꯨꯛꯇ ꯀꯟꯕꯤꯌꯨ꯫ ꯊꯋꯥꯏꯁꯤꯒꯤ ꯈꯨꯠꯁꯤꯗꯒꯤ ꯑꯩꯕꯨ ꯑꯃꯨꯛꯇ ꯅꯥꯟꯊꯣꯛꯍꯟꯕꯤꯌꯨ꯫" ꯈꯝꯕ ꯊꯨꯅ, "ꯀꯩꯁꯨ ꯇꯧꯔꯣꯏꯁꯤ ꯏꯕꯨꯡꯉꯣ, ꯅꯪꯇ ꯒ꯭ꯌꯥꯟ ꯇꯥꯅ ꯂꯩꯌꯨꯁꯤ꯫" ꯑꯁꯨꯝꯅ ꯑꯍꯨꯝ ꯑꯗꯨ ꯃꯐꯝ ꯑꯗꯨꯗ ꯂꯦꯞꯇꯨꯅ ꯑꯗꯨꯃꯛ ꯂꯩꯔꯤ꯫ ꯃꯥꯏꯕ ꯂꯨꯈꯣꯏ ꯃꯆꯤꯜꯗ ꯃꯨꯔꯨꯝ ꯃꯨꯔꯨꯝ ꯁꯣꯜꯂꯗꯨꯅ ꯃꯐꯝꯗꯨꯒꯤ ꯅꯨꯡꯁꯤꯠ ꯈꯔ ꯌꯦꯡꯂꯤ꯫ ꯀꯔꯤ ꯀꯔꯤ ꯂꯩꯕꯅꯣ ꯍꯥꯏꯕꯗꯨ ꯈꯪꯗꯣꯛꯅꯕꯒꯤꯗꯃꯛ ꯍꯣꯠꯅꯔꯤ꯫ ꯂꯨꯈꯣꯏ ꯃꯃꯤꯠ ꯑꯗꯨ ꯐꯠ ꯄꯥꯡꯂꯛꯏ꯫ "ꯂꯩꯔꯦ ꯈꯝꯕ, ꯊꯋꯥꯏ ꯑꯅꯤꯈꯛ ꯂꯩꯔꯤ꯫ ꯄꯨꯟꯁꯤꯕ ꯉꯛꯄꯅ ꯈꯝ ꯊꯦꯡꯈ꯭ꯔꯦ꯫" ꯈꯝꯕꯗ ꯄꯨꯡꯉꯛ ꯉꯛꯅ, "ꯑꯣꯖꯥ, ꯀꯅꯥꯒꯤ ꯊꯋꯥꯏꯅꯣ ꯑꯃꯅ? ꯁꯦꯡꯅ ꯑꯩꯒꯤ ꯃꯤꯠꯁꯅꯥ ꯑꯁꯤꯗ ꯅꯨꯄꯤ ꯑꯃꯒꯤ ꯊꯋꯥꯏꯗꯤ ꯎꯖꯔꯤ꯫ ꯑꯗꯨꯕꯨ ꯀꯔꯝꯕ ꯊꯋꯥꯏꯅꯣ ꯑꯃꯅ?" ꯂꯨꯈꯣꯏ ꯌꯥꯝꯅ ꯏꯪꯅ ꯇꯞꯅ, "ꯃꯐꯝ ꯑꯁꯤꯗ ꯊꯋꯥꯏ ꯑꯃꯁꯨ ꯂꯩꯔꯤ, ꯅꯤꯄꯥꯅꯤ꯫" "ꯍꯥ, ꯅꯤꯄꯥ ꯍꯥꯏꯕ?" ꯂꯨꯈꯣꯏ ꯃꯀꯣꯛ ꯅꯣꯝꯃꯤ꯫ "ꯃꯥꯅꯤ, ꯅꯤꯄꯥꯅꯤ꯫ ꯃꯐꯝ ꯑꯁꯤꯗ ꯃꯥꯒꯤ ꯄꯦꯟꯗꯕ ꯑꯃꯅ ꯅꯩꯁꯤꯟꯗꯨꯅ ꯂꯩꯔꯤ꯫ ꯀꯅꯥꯕꯨꯅꯣ ꯃꯥꯅ ꯄꯨꯗꯨꯅ ꯆꯠꯅꯤꯡꯂꯤꯕꯁꯤ?" ꯄꯨꯟꯁꯤꯕ ꯀꯤꯅ ꯀꯤꯅ, "ꯑꯣꯖꯥ ꯃꯥꯏꯕ, ꯊꯋꯥꯏꯁꯤꯡ ꯑꯁꯤ ꯏꯅꯥꯛꯇ ꯂꯣꯏꯅꯃꯛ ꯂꯩꯔꯤꯕ꯭ꯔꯥ?" ꯅꯨꯄꯤꯗꯨꯗꯤ ꯌꯥꯝꯅ ꯁꯥꯎꯅ ꯂꯦꯞꯂꯤ꯫ ꯅꯨꯄꯥꯗꯨꯗꯤ ꯁꯥꯏꯖꯤꯟ ꯁꯌꯥ ꯑꯁꯤꯗ ꯇꯣꯡꯗꯨꯅ ꯂꯩꯔꯤ꯫ ꯑꯅꯤ ꯑꯁꯤ ꯌꯥꯅꯗꯕꯒꯤ ꯃꯃꯤ ꯑꯃꯗꯤ ꯇꯥꯔꯤ꯫ ꯄꯨꯟꯁꯤꯕ ꯑꯁꯨꯝ ꯃꯈꯥ ꯇꯥꯔꯛꯏ꯫ "ꯑꯃꯗꯤ ꯑꯩ ꯈꯪꯂꯦ, ꯁꯅꯥꯅꯨꯒꯤ ꯊꯋꯥꯏꯅꯤ ꯍꯥꯏꯕ꯫ ꯑꯗꯨꯒ ꯅꯨꯄꯥ ꯑꯁꯤꯅ ꯀꯅꯥꯒꯤ ꯊꯋꯥꯏꯅꯣ? ꯑꯃꯨꯛꯇꯗꯤ ꯍꯪꯕꯤꯌꯨ, ꯑꯣꯖꯥ ꯃꯥꯏꯕꯅ꯫" ꯃꯥꯏꯕ ꯈꯨꯇꯨꯝ ꯇꯥꯁꯤꯟꯗꯨꯅ ꯊꯋꯥꯏ ꯑꯅꯤ ꯑꯗꯨꯒꯤ ꯄꯨꯛꯅꯤꯡ ꯋꯥꯈꯜ ꯑꯅꯤ ꯑꯗꯨ ꯁꯝꯗꯥꯏꯅꯅꯕꯒꯤꯗꯃꯛ ꯋꯥꯔꯤ ꯁꯥꯕꯒꯨꯝ ꯂꯩꯈ꯭ꯔꯦ꯫ ꯄꯨꯟꯁꯤꯕ ꯍꯣꯏꯅꯗꯤ ꯑꯣꯖꯥ ꯂꯨꯈꯣꯏꯒꯤ ꯃꯑꯣꯡ ꯑꯗꯨ ꯇꯨꯃꯤꯟꯅ ꯂꯦꯞꯄꯤꯕꯣꯏ ꯑꯗꯨꯃꯛ ꯅꯤꯡꯏ꯫ ꯃꯅꯨꯡꯗꯗꯤ ꯃꯈꯣꯏ ꯃꯁꯦꯜ ꯋꯥꯔꯤ ꯁꯥꯟꯅꯔꯤꯕꯅꯤ꯫ ꯂꯨꯈꯣꯏ ꯇꯞꯅ ꯃꯃꯤꯠ ꯄꯥꯡꯂꯛꯇꯨꯅ, "ꯂꯨꯋꯥꯡ, ꯂꯨꯋꯥꯡ ꯍꯥꯏꯕ ꯑꯉꯥꯡ ꯑꯃꯒꯤ ꯊꯋꯥꯏꯅꯤ꯫ ꯁ꯭ꯀꯨꯜꯁꯤꯗꯒꯤ ꯀꯅꯥꯒꯨꯝꯕ ꯅꯨꯄꯤ ꯑꯃꯕꯨ ꯃꯥꯅ ꯄꯨꯅꯤꯡꯂꯤ꯫ ꯃꯍꯥꯛ ꯑꯁꯤ ꯄꯦꯟꯗꯕꯅ ꯂꯣꯏꯔꯤ꯫" ꯄꯨꯟꯁꯤꯕꯅ, "ꯂꯨꯋꯥꯡ ꯍꯥꯏꯕ ꯃꯍꯥꯛ ꯁ꯭ꯀꯨꯜ ꯑꯁꯤꯒꯤ ꯁꯥꯇ꯭ꯔꯅꯤ꯫ ꯀꯨꯏꯗ꯭ꯔꯤ ꯃꯍꯥꯛꯁꯨ ꯊꯧꯗꯣꯛ ꯑꯃꯗ ꯂꯩꯈꯤꯗꯕꯅꯤ꯫ ꯃꯥꯒꯤ ꯊꯋꯥꯏꯁꯨ ꯃꯐꯝ ꯑꯁꯤꯗ ꯂꯩꯔꯕ, ꯑꯗꯨꯒ ꯁ꯭ꯀꯨꯜꯁꯤꯗꯒꯤ ꯅꯨꯄꯤ ꯑꯃꯁꯨ ꯁꯤꯕ ꯅꯥꯕ ꯊꯣꯛꯂꯒꯗꯕ꯫" ꯋꯥꯈꯜꯅ ꯉꯥꯎꯔꯤ ꯄꯨꯟꯁꯤꯕꯗꯣ꯫ ꯑꯁꯨꯝꯅ ꯃꯈꯣꯏ ꯃꯁꯦꯜ ꯃꯈꯥ ꯇꯥꯅ ꯀꯔꯤ ꯇꯧꯕ ꯇꯥꯔꯤ ꯍꯥꯏꯗꯅ ꯀꯨꯞꯅ ꯈꯟꯅ ꯅꯩꯅꯔꯤ꯫ ꯑꯁꯣꯝꯗ ꯂꯥꯏ ꯂꯣꯏꯔꯕꯅꯤꯅ ꯃꯥꯏꯕ ꯃꯥꯏꯕꯤꯁꯤꯡ ꯑꯗꯨꯁꯨ ꯃꯌꯨꯝ ꯃꯌꯨꯝꯗ ꯍꯟꯅꯒꯗꯧꯔꯤ꯫ ꯈꯨꯜꯒꯤ ꯑꯍꯜ ꯈꯔꯅ ꯃꯀꯣꯛ ꯃꯔꯨ ꯑꯣꯏꯔꯤꯕ ꯃꯥꯏꯕ ꯑꯃꯗ ꯑꯣꯟꯁꯤꯟꯗꯨꯅ, "ꯑꯣꯖꯥ ꯃꯥꯏꯕ, ꯑꯣꯖꯥ ꯃꯥꯏꯕ ꯍꯣꯏꯅ ꯆꯠꯈꯤꯕ ꯊꯣꯛꯂꯕꯗꯤ ꯈꯨꯜ ꯑꯁꯤ ꯑꯋꯥ ꯑꯅꯥ ꯇꯥꯍꯧꯔꯒꯅꯤ꯫ ꯑꯩꯈꯣꯏ ꯈꯨꯜꯒꯤ ꯃꯤꯑꯣꯏꯁꯤꯡ ꯑꯁꯤꯗꯤ ꯀꯔꯝꯅ ꯑꯋꯥꯕꯁꯤꯗꯒꯤ ꯃꯥꯌꯣꯛꯅꯒꯗꯕꯅꯣ? ꯃꯥꯏꯕ ꯑꯃꯅ, "ꯀꯔꯤꯁꯨ ꯇꯧꯔꯣꯏꯗ, ꯍꯦꯟꯗ ꯍꯦꯟꯖꯤꯜꯂꯛꯂꯕꯗꯤ ꯍꯞꯇꯥ ꯑꯃꯒꯤ ꯃꯇꯨꯡ ꯑꯩꯈꯣꯏꯕꯨ ꯀꯧꯕ ꯂꯥꯛꯄꯤꯌꯨ꯫ ꯀꯔꯤꯅ ꯐꯒꯗꯒꯦ ꯍꯥꯏꯕꯗꯨ ꯈꯟꯅꯔꯕꯁꯨ ꯈꯟꯅꯔꯁꯤ꯫" ꯒꯥꯔꯤ ꯇꯣꯡꯈꯠꯇꯨꯅ ꯃꯥꯏꯕ ꯃꯥꯏꯕꯤꯁꯤꯡ ꯑꯗꯨ ꯆꯠꯅꯈ꯭ꯔꯤ꯫ ꯑꯍꯜꯁꯤꯡ ꯑꯗꯨ ꯃꯃꯤꯠ ꯏꯀꯨꯠ ꯀꯨꯠꯂꯗꯨꯅ ꯎꯄꯥꯏ ꯂꯩꯇ ꯌꯦꯡꯗꯨꯅ ꯂꯩꯖꯍꯧꯔꯤ꯫ ꯁꯨꯕꯤꯇꯥ ꯇꯨꯝꯕ ꯍꯧꯒꯠꯂꯛꯄꯗ ꯃꯃꯥꯡ ꯊꯣꯡ ꯑꯗꯨ ꯏꯍꯥꯡ ꯍꯥꯡꯂꯒ ꯂꯩꯔꯝꯕꯒꯤ ꯉꯁꯥꯏꯗꯒꯤ ꯏꯉꯛ ꯉꯛꯂꯤꯕꯅꯤ꯫ "ꯀꯅꯥ ꯊꯣꯛꯈꯤꯕ ꯌꯥꯎꯒꯦ? ꯑꯩꯅ ꯍꯦꯛ ꯍꯧꯒꯠꯂꯛꯄꯗꯒꯤ ꯀꯅꯥꯁꯨ ꯍꯧꯒꯠꯅꯗ꯭ꯔꯤ꯫ ꯑꯩꯕꯨ ꯉꯔꯥꯡ ꯊꯣꯡ ꯑꯁꯤ ꯂꯣꯜꯂꯝꯗ꯭ꯔꯕ ꯖꯥꯠꯂꯥ?" ꯊꯣꯏꯕꯤꯁꯨ ꯇꯨꯝꯕ ꯍꯧꯒꯠꯃꯟꯗ꯭ꯔꯦ ꯈꯟ, "ꯊꯣꯏꯕꯤ, ꯊꯣꯏꯕꯤ, ꯅꯪꯕꯨ ꯇꯥꯕ꯭ꯔꯣ? ꯊꯦꯡꯂꯦ, ꯅꯨꯃꯤꯠꯁꯤ ꯑꯥ ꯌꯧꯔꯦ꯫ ꯅꯪꯕꯨ ꯍꯧꯒꯠꯂꯣ ꯍꯥꯏꯕꯅꯤ꯫" ꯊꯣꯏꯕꯤ ꯑꯗꯨ ꯑꯁꯨꯝ ꯑꯁꯨꯝ ꯇꯥꯁꯤꯜꯂꯛꯇ꯭ꯔꯤ꯫ ꯁꯨꯕꯤꯇꯥ ꯑꯗꯨ ꯏꯆꯤꯡ ꯆꯤꯡꯅꯅ, "ꯃꯣꯏ ꯕꯕꯥ, ꯑꯉꯥꯡ ꯂꯩꯔꯝꯗ꯭ꯔꯦ, ꯊꯣꯏꯕꯤ ꯑꯗꯨ ꯂꯩꯔꯝꯗ꯭ꯔꯦ, ꯑꯃꯨꯛꯇ ꯂꯥꯛꯄꯤꯌꯣ꯫" ꯁꯥꯟꯇꯁꯨ ꯃꯅꯤꯡ ꯑꯗꯣꯝꯗꯒꯤ ꯆꯦꯟꯁꯤꯜꯂꯛꯏ꯫ ꯁꯨꯕꯤꯇꯥꯅ ꯂꯥꯎꯔꯤꯕ ꯑꯗꯣꯝꯗ ꯂꯩꯔꯤ꯫ "ꯀꯩꯗꯧꯔꯦ ꯃꯃꯥ? ꯑꯗꯨ ꯀꯟꯅ ꯂꯥꯎꯔꯤꯕꯗꯤ ꯀꯅꯥ ꯂꯩꯔꯝꯗ꯭ꯔꯦ ꯍꯥꯏꯕꯅꯣ?" ꯁꯨꯕꯤꯇꯥ ꯄꯥꯈꯠꯅ, "ꯊꯣꯏꯕꯤꯗꯣ ꯂꯩꯔꯝꯗ꯭ꯔꯦ ꯍꯥꯏꯕꯅꯤ꯫ ꯀꯃꯥꯏ ꯇꯧꯗꯣꯏꯅꯣ ꯁꯤꯕꯣ? ꯉꯁꯥꯏꯁꯨ ꯑꯩꯅ ꯇꯨꯝ ꯍꯧꯒꯠꯄꯗ ꯃꯃꯥꯡ ꯊꯣꯡ ꯑꯁꯤ ꯏꯍꯥꯡ ꯍꯥꯡꯂꯒ ꯂꯩꯔꯝꯂꯤꯕꯅꯤ꯫ ꯑꯩ ꯆꯤꯡꯅꯗꯨꯅ ꯂꯩꯔꯤꯕꯅꯤ꯫ ꯑꯩꯅ ꯍꯧꯒꯠꯂꯛꯄꯗꯒꯤ ꯀꯅꯥꯁꯨ ꯍꯧꯒꯠꯅꯗ꯭ꯔꯤꯕꯅꯤ꯫" ꯁꯥꯟꯇꯁꯨ ꯄꯥꯈꯠꯂꯗꯨꯅ, "ꯀꯗꯣꯝ ꯆꯠꯈ꯭ꯔꯕꯅꯣ ꯃꯥꯅ? ꯍꯥꯏꯕꯗꯤ ꯃꯥꯒꯤ ꯑꯃꯨꯛ ꯍꯧꯔꯛꯂꯒ ꯃꯐꯝ ꯃꯔꯥꯡ ꯈꯪꯗꯅ ꯆꯠꯄ ꯑꯣꯏꯔꯝꯂꯕꯗꯤ ꯀꯝꯗꯧꯒꯅꯤ?" ꯁꯨꯕꯤꯇꯥ ꯍꯦꯟꯅ ꯍꯦꯟꯅ ꯃꯁꯥꯗꯨ ꯅꯤꯛꯂꯤ꯫ "ꯃꯣꯏ ꯕꯕꯥ, ꯆꯠꯂꯁꯤ꯫ ꯀꯨꯏꯅ ꯂꯩꯕ ꯆꯨꯝꯗꯦ꯫ ꯁꯣꯏꯗꯅ ꯐꯤꯕꯝ ꯑꯃꯗ ꯇꯥꯔꯝꯂꯔꯣꯏꯌꯦ ꯑꯉꯥꯡꯗꯣ꯫" ꯑꯁꯨꯝꯅ ꯃꯇꯩ ꯃꯅꯥꯎ ꯑꯅꯤ ꯑꯗꯨ ꯊꯣꯏꯕꯤꯕꯨ ꯊꯤꯕ ꯍꯧꯔꯛꯏ꯫ ꯂꯩꯔꯝꯅꯤ ꯈꯟꯕ ꯃꯐꯝ ꯂꯣꯏꯅꯃꯛ ꯆꯪ ꯆꯪꯗꯨꯅ ꯊꯤꯔꯨꯔꯤ꯫ ꯐꯪꯕ ꯂꯩꯇ꯭ꯔꯤ꯫ ꯀꯅꯥꯒꯤ ꯂꯧꯕꯨꯛ, ꯇꯨꯔꯦꯜ ꯃꯄꯥꯜ, ꯅꯛꯅꯅ ꯇꯤꯟꯅꯕ ꯃꯔꯨꯞꯁꯤꯡ ꯑꯗꯨꯁꯨ ꯂꯣꯏꯅꯃꯛ ꯆꯪꯗꯨꯅ ꯌꯦꯡꯂꯨꯔꯤ꯫ ꯋꯥꯕ ꯌꯥꯕ ꯋꯥꯔꯕ ꯍꯥꯏꯕꯗꯨ ꯑꯣꯏꯔꯦ꯫ ꯑꯁꯨꯝꯅ ꯊꯤꯕ ꯈꯪꯗꯅ ꯂꯩꯔꯤꯉꯩ ꯇꯥꯟꯖꯥꯁꯤꯗ ꯃꯙꯨꯃꯇꯤ ꯑꯗꯨ ꯊꯣꯛꯂꯛꯄ ꯎꯏ꯫ ꯁꯨꯕꯤꯇꯥ ꯅꯨꯄꯤ ꯑꯁꯤ ꯍꯥꯟꯅꯁꯨ ꯎꯈ꯭ꯔꯦ ꯈꯜꯂꯤ꯫ ꯐꯤꯕꯝ ꯃꯨꯔꯇꯤ, ꯃꯁꯝ ꯃꯅꯥ ꯑꯉꯥꯎꯕꯤ ꯑꯃꯒꯨꯝ ꯇꯧꯕꯁꯤ ꯃꯥꯅ ꯍꯥꯟꯅ ꯎꯈ꯭ꯔꯤ꯫ ꯂꯥꯏ ꯍꯔꯥꯎꯕꯨꯡꯗꯒꯤ ꯂꯥꯏ ꯈꯣꯏꯔꯝꯂꯒ ꯊꯣꯛꯂꯛꯄꯗ ꯃꯌꯥꯝꯅ ꯆꯤꯡꯂꯒ ꯄꯨꯈꯤꯕꯤ ꯑꯉꯥꯎꯕꯤ ꯑꯗꯨꯅꯤ ꯍꯥꯏꯕꯗꯣ ꯚꯥꯞ ꯇꯥꯔꯛꯂꯤ꯫ ꯁꯨꯕꯤꯇꯥ ꯏꯉꯛ ꯉꯛꯅ ꯅꯨꯄꯤ ꯑꯗꯨꯗ ꯅꯨꯡꯉꯥꯏꯇꯅ ꯌꯦꯡꯉꯤ꯫ "ꯀꯩꯗꯧꯔꯤ ꯃꯃꯥ ꯅꯪꯕꯣ?" "ꯀꯩꯁꯨ ꯇꯧꯗꯦ꯫ ꯍꯜꯂꯁꯤꯔꯥ?" ꯃꯗꯨ ꯃꯇꯤꯅ ꯌꯦꯡꯂꯛꯄꯗꯨꯗ ꯃꯁꯥꯗ ꯍꯩꯅꯗꯕ ꯑꯃꯗꯤ ꯑꯗꯨꯝ ꯐꯥꯎꯔꯤ꯫ ꯑꯗꯨꯅ ꯃꯐꯝ ꯑꯗꯨꯗ ꯀꯨꯏꯅ ꯂꯩꯅꯤꯡꯗꯕꯅꯤ꯫ ꯃꯗꯨ ꯃꯇꯤ ꯃꯔꯧ ꯂꯩꯅ ꯁꯨꯕꯤꯇꯥꯗ ꯌꯦꯡꯂꯒ ꯂꯩꯍꯧꯏ꯫ ꯁꯨꯕꯤꯇꯥ ꯇꯨꯡ ꯍꯟ ꯍꯟꯗꯨꯅ ꯌꯦꯡꯂꯒ ꯆꯠꯈ꯭ꯔꯤ꯫ ꯃꯆꯜ ꯅꯨꯄꯤ ꯃꯥꯡꯈꯤꯕꯒꯤ ꯄꯥꯎ ꯑꯁꯤꯅ ꯁꯔꯥ ꯁꯦꯜꯂꯛꯂꯤ꯫ ꯂꯩꯀꯥꯏ ꯃꯤꯌꯥꯝ ꯑꯗꯨ ꯈꯔ ꯈꯔ ꯅꯤꯟꯐꯨ ꯅꯤꯟꯐꯨ ꯉꯥꯡꯅꯔꯛꯏ꯫ "ꯀꯅꯥ ꯀꯅꯥꯅꯣ ꯈꯪꯗ꯭ꯔꯤ, ꯂꯥꯏꯒꯤ ꯋꯥꯌꯦꯜꯁꯤ ꯆꯨꯝꯗꯧꯔꯤꯕꯅꯤꯀꯣ꯫ ꯏꯁꯣꯔ ꯃꯤꯔꯥꯏꯔꯨꯕꯒꯤ ꯃꯍꯩꯅꯅꯤ ꯉꯁꯤ ꯐꯪꯂꯤꯕ ꯃꯌꯥꯝ ꯑꯁꯤ꯫" ꯃꯗꯨꯃꯇꯤ ꯍꯣꯏꯒꯤ ꯌꯨꯝꯂꯣꯟꯅꯕ ꯃꯂꯤꯌꯥꯅ ꯃꯃꯥꯗ ꯑꯣꯟꯁꯤꯟꯗꯨꯅ ꯃꯤꯄꯥꯏꯖꯅ ꯍꯥꯏꯔꯛꯏ, "ꯑꯩꯈꯣꯏ ꯈꯨꯜꯁꯦ ꯑꯁꯨꯝ ꯑꯁꯨꯝ ꯆꯨꯝꯂꯛꯀꯗꯧꯔꯦꯀꯣ꯫ ꯏꯃꯥ, ꯑꯩꯈꯣꯏꯗꯤ ꯃꯄꯥꯜ ꯊꯣꯛꯇꯧꯕ ꯇꯜꯂꯦꯗ꯫" ꯃꯂꯤꯌꯥꯒꯤ ꯃꯃꯥ ꯏꯅꯥꯎꯅ, "ꯍꯣꯏꯅꯦ, ꯍꯣꯏꯅꯦ, ꯑꯗꯣ ꯀꯔꯤꯗꯤ ꯎꯄꯥꯏ ꯂꯩ? ꯃꯄꯥꯜ ꯊꯣꯛꯇꯕ, ꯊꯦꯡꯅ ꯃꯝꯅ ꯆꯠꯇꯕꯅ ꯈ꯭ꯋꯥꯏꯗꯒꯤ ꯑꯐꯕ ꯑꯣꯏꯔꯕꯅꯤ꯫" ꯃꯃꯥ ꯃꯆꯥ ꯋꯥꯔꯤ ꯁꯥꯟꯅꯔꯤꯉꯩ ꯃꯗꯨꯃꯇꯤ ꯑꯗꯣ ꯄ꯭ꯔꯞ ꯄ꯭ꯔꯞ ꯏꯃꯨꯡꯗ ꯆꯪꯈꯤꯕꯗꯨ ꯎꯍꯧꯏ꯫ "ꯅꯁꯤꯅ ꯀꯅꯥ ꯀꯩꯗꯧꯔꯕ ꯖꯥꯠꯅꯣ?" ꯃꯂꯤꯌꯥ ꯆꯦꯞꯊ ꯆꯦꯞꯊꯗꯨꯅ ꯌꯦꯡꯂꯒ, "ꯏꯃꯥ, ꯏꯆꯦ ꯃꯗꯨꯃꯇꯤꯁꯤ ꯍꯥꯟꯅꯒꯤ ꯏꯃꯥꯟ ꯃꯥꯟꯅꯗꯦꯀꯣ꯫ ꯃꯁꯥꯁꯨ ꯂꯨꯒꯅꯤ ꯅꯥꯟꯒꯅꯤ ꯈꯪꯗ꯭ꯔꯤ꯫ ꯑꯩꯗꯤ ꯌꯥꯝꯅ ꯍꯩꯅꯗꯦ꯫" ꯏꯅꯥꯎꯅ ꯅꯨꯡꯉꯥꯏꯇꯅ, "ꯃꯁꯤꯕꯨꯗꯤ ꯌꯥꯝꯅ ꯅꯨꯡꯁꯤꯖꯕꯅꯤ꯫ ꯏꯃꯨꯡ ꯑꯁꯤꯁꯨ ꯀꯥꯡꯈꯣꯡ ꯆꯥꯏꯔꯦꯗꯣ꯫ ꯑꯗꯨꯅ ꯋꯥꯈꯜꯅ ꯄꯛꯁꯤꯟꯗꯅ ꯇꯧꯔꯤꯕ ꯑꯣꯏꯔꯤꯅꯤ꯫" ꯃꯂꯤꯌꯥ ꯃꯈꯣꯜ ꯑꯗꯨ ꯍꯦꯟꯅ ꯇꯞꯅ, "ꯑꯗꯨꯕꯨꯔꯣ, ꯑꯕꯣꯛꯍꯣꯏꯁꯨ ꯃꯄꯥꯜ ꯏꯄꯥꯜꯒ ꯁꯨꯡꯊꯣꯛ ꯊꯣꯛꯂꯛꯇ꯭ꯔꯤ꯫ ꯅꯥꯕꯒ ꯌꯥꯎꯕ ꯖꯥꯠꯂꯣ?" ꯏꯅꯥꯎꯅ ꯑꯃꯨꯛ ꯍꯥꯏꯔꯛꯏ, "ꯅꯪ ꯀꯣꯛ ꯆꯪꯂꯒ ꯍꯪꯕꯤꯔꯨꯕ ꯌꯥꯕꯅꯤ꯫ ꯑꯩꯈꯣꯏꯒꯤ ꯋꯥꯕꯗꯗꯤ ꯅꯆꯦ ꯁꯅꯥꯔꯩꯅ ꯑꯗꯨꯃꯛ ꯍꯣꯠꯅꯕꯤꯔꯛꯈꯤꯕꯅꯤ꯫" "ꯑꯩ ꯆꯠꯂꯣꯏ ꯍꯥꯏꯗꯦꯀꯣ ꯏꯃꯥ꯫ ꯍꯣꯏ, ꯉꯥꯏꯍꯥꯛ ꯂꯩꯔꯒ ꯆꯪꯉꯒꯦꯀꯣ꯫" ꯑꯁꯨꯝꯅ ꯃꯃꯥ ꯃꯆꯥ ꯑꯗꯨ ꯃꯗꯨꯃꯇꯤ ꯍꯣꯏꯗ ꯀꯔꯤ ꯀꯔꯤ ꯑꯋꯥꯠ ꯑꯄꯥ ꯂꯩ ꯍꯥꯏꯕꯗꯨ ꯌꯦꯡꯂꯁꯤ ꯍꯥꯏꯗꯨꯅ ꯈꯟꯅꯔꯤ꯫ ꯑꯁꯣꯝꯗ ꯃꯗꯨꯃꯇꯤ ꯑꯗꯨꯗꯤ ꯃꯃꯥꯅ ꯒ꯭ꯌꯥꯟ ꯃꯥꯡꯗꯨꯅ ꯇꯥꯔꯤꯕꯗꯨ ꯃꯈꯨꯠ ꯊꯤꯡꯖꯤꯟꯗꯨꯅ ꯁꯣꯔ ꯍꯣꯜꯂꯤꯕ꯭ꯔꯥ ꯍꯥꯏꯗꯨꯅ ꯌꯦꯡꯊꯣꯛꯏ꯫ "ꯑꯣ, ꯁꯣꯔ ꯐꯥꯎꯕꯗꯤ ꯍꯣꯜꯂꯤꯗꯅ, ꯍꯦꯟꯗꯤ ꯍꯦꯟꯖꯤꯜꯂꯛꯂꯕꯗꯤ ꯅꯪꯕꯨ ꯍꯥꯠꯇꯣꯛꯄ ꯑꯁꯤꯗ ꯂꯩꯔꯦ ꯑꯩꯈꯣꯏꯗꯤ꯫" ꯅꯥꯀꯜꯗ ꯊꯣꯏꯕꯤ ꯑꯗꯣ ꯏꯅ ꯄꯨꯡꯉꯥꯡ ꯉꯥꯡꯗꯨꯅ ꯇꯥꯗꯨꯅ ꯂꯩꯔꯤ꯫ ꯃꯃꯥꯒꯤ ꯃꯁꯥꯗꯨꯅ ꯃꯃꯥꯒꯤ ꯀꯥꯗ ꯊꯥꯡꯖꯤꯟꯗꯨꯅ ꯍꯤꯞꯍꯟꯈ꯭ꯔꯤ꯫ ꯃꯈꯨꯠ ꯃꯈꯣꯡ ꯑꯗꯨꯗꯤ ꯄꯨꯟꯁꯤꯜꯂꯤ꯫ ꯑꯗꯨꯒ ꯐꯩꯖꯨꯞ ꯁꯨꯞꯆꯤꯟꯗꯨꯅ ꯂꯣꯟꯅ ꯊꯝꯈ꯭ꯔꯤ꯫ "ꯑꯃꯁꯤꯅ ꯀꯝꯗꯧꯅꯤ? ꯁꯨꯃꯥꯏꯅ ꯁꯨꯝ ꯇꯧꯔꯕꯗꯤ ꯁꯣꯏꯗꯅ ꯈꯪꯅꯔꯛꯀꯅꯤ ꯑꯩꯗꯤ꯫" ꯊꯣꯏꯕꯤꯒꯤ ꯃꯀꯣꯛꯇ ꯏꯁꯤꯡ ꯈꯔ ꯖ꯭ꯋꯥ ꯂꯥꯎꯅ ꯍꯩꯖꯤꯟꯕꯗ ꯊꯣꯏꯕꯤꯒꯤ ꯃꯃꯤꯠ ꯑꯗꯨ ꯈꯞ ꯈꯞ ꯇꯧꯅ ꯃꯃꯤꯠ ꯄꯥꯡꯂꯛꯂꯤ꯫ ꯃꯁꯥ ꯑꯗꯨ ꯇꯔꯪ ꯍꯥꯏꯐꯦꯠ ꯆꯠꯂꯗꯨꯅ, "ꯑꯩꯅ ꯂꯩꯔꯤꯕꯁꯤ ꯀꯗꯥꯏꯗꯅꯣ?" ꯃꯗꯨꯃꯇꯤ ꯍꯥꯏꯐꯦꯠ ꯅꯣꯛꯂꯗꯨꯅ, "ꯃꯗꯨꯃꯇꯤ ꯍꯣꯏꯒꯤ ꯃꯌꯨꯝꯗ꯫" ꯊꯣꯏꯕꯤ ꯈꯪꯄ꯭ꯔꯦꯛ ꯈꯪꯅ ꯍꯧꯒꯠꯀꯦ ꯇꯧꯕꯗ ꯃꯁꯥ ꯑꯗꯨ ꯁꯣꯟꯊꯕꯅ ꯍꯧꯒꯠꯄ ꯉꯝꯈꯤꯗ꯭ꯔꯤ꯫ "ꯃꯗꯨꯃꯇꯤ, ꯅꯪ ꯑꯩꯕꯨ ꯊꯥꯗꯣꯛꯑꯣ꯫ ꯁꯦ, ꯑꯩꯕꯨ ꯊꯥꯗꯣꯛꯑꯣ꯫" "ꯀꯔꯤꯒꯤ ꯅꯪꯕꯨ ꯊꯥꯗꯣꯛꯇꯣꯏꯕ? ꯅꯪ ꯀꯅꯥꯅꯣ ꯍꯥꯏꯕ ꯂꯣꯏꯅꯃꯛ ꯈꯪꯂꯕꯅꯤ꯫ ꯑꯩꯒꯤ ꯏꯆꯦꯒꯤ ꯂꯃꯟ ꯈꯨꯝꯂꯒ ꯑꯩꯒꯤ ꯄꯨꯟꯁꯤꯗꯤ ꯃꯥꯡꯖꯈꯤꯁꯅꯨ꯫ ꯑꯗꯨꯕꯨ ꯉꯁꯤꯁꯨ ꯀꯞꯇꯨꯅ ꯃꯤꯔꯥꯎꯈꯣꯜ ꯃꯔꯛꯇ ꯍꯤꯡꯂꯤꯕ ꯏꯆꯦ ꯑꯅꯤꯒꯤ ꯅꯤꯡꯕꯗꯤ ꯊꯨꯡꯍꯜꯂꯝꯂꯒꯦ꯫" ꯊꯣꯏꯕꯤ ꯃꯄꯤ ꯇꯥꯅ ꯀꯞꯂꯗꯨꯅ, "ꯃꯗꯨꯃꯇꯤ, ꯅꯪ ꯑꯩꯕꯨ ꯀꯟꯕꯤꯌꯣ꯫ ꯑꯩ ꯁꯣꯏꯗꯅ ꯃꯤ ꯍꯥꯠꯄꯗꯣ ꯄꯨꯊꯣꯛꯀꯦꯕ꯫ ꯅꯪ ꯑꯩꯕꯨ ꯊꯥꯖꯧꯋꯣ꯫" "ꯀꯔꯝꯅ ꯅꯪꯅ ꯃꯤ ꯍꯥꯠꯄꯅꯤ ꯍꯥꯏꯒꯗꯧꯔꯤꯕ? ꯍꯥꯏꯔꯣ, ꯍꯥꯏꯔꯣ, ꯑꯩꯉꯣꯟꯗ ꯍꯥꯟꯅ ꯋꯥꯔꯤ ꯑꯗꯨ ꯂꯤꯔꯣ꯫" ꯊꯣꯏꯕꯤ ꯊꯨꯅ ꯍꯥꯏꯔꯛꯏ, "ꯑꯩꯅ ꯍꯥꯠꯄꯅꯤ ꯍꯥꯏꯕꯗꯣ ꯃꯤ ꯈꯨꯗꯤꯡ ꯋꯥꯔꯤ ꯂꯤꯒꯅꯤ, ꯅꯪ ꯊꯥꯖꯧꯋꯣ꯫" ꯃꯗꯨꯃꯇꯤ ꯑꯗꯨ ꯄꯦꯟꯅ ꯅꯣꯛꯈꯠꯂꯛꯏ꯫ ꯃꯄꯥꯟꯗ ꯃꯂꯤꯌꯥ ꯂꯥꯛꯄꯒ ꯇꯟꯖꯥ ꯌꯥꯝꯅ ꯆꯥꯟꯅꯈ꯭ꯔꯦ꯫ ꯃꯂꯤꯌꯥ ꯄꯥꯈꯠꯅ, "ꯀꯅꯥ ꯀꯩꯗꯧꯔꯖꯥꯠꯅꯣ? ꯆꯦ ꯃꯗꯨꯃꯇꯤꯒꯤ ꯃꯈꯣꯜ ꯅꯠꯇ꯭ꯔꯅꯦ ꯍꯧꯖꯤꯛꯀꯤꯗꯨꯕꯣ? ꯑꯩ ꯂꯨꯝꯃꯒ ꯌꯦꯡꯂꯒꯦ꯫ ꯑꯩꯅ ꯆꯤꯡꯅꯕꯗꯣ ꯆꯨꯝꯂꯕ꯭ꯔꯥ ꯌꯦꯡꯂꯒꯦ꯫" ꯌꯥꯝꯅ ꯊꯨꯅ ꯊꯣꯡꯅꯥꯎ ꯃꯌꯥ ꯑꯗꯨꯗ ꯂꯦꯞ ꯑꯍꯣꯕ ꯃꯆꯦꯠ ꯑꯗꯨꯗ ꯃꯅꯨꯡꯗ ꯀꯅꯥ ꯀꯅꯥ ꯂꯩꯔꯤ ꯍꯥꯏꯕꯗꯨ ꯌꯦꯡꯊꯣꯛꯅꯕꯒꯤꯗꯃꯛ ꯍꯣꯠꯅꯔꯛꯏ꯫ ꯃꯂꯤꯌꯥ ꯂꯩꯔꯝꯂꯤꯕ ꯃꯇꯧ ꯑꯗꯨ ꯎꯕꯗ ꯉꯛꯂꯗꯨꯅ, "ꯏꯆꯦ ꯊꯣꯏꯕꯤ ꯅꯠꯇ꯭ꯔꯅꯦ ꯁꯤꯗꯤ? ꯃꯥꯗꯤ ꯀꯃꯥꯏꯅ ꯁꯤꯗꯗꯤ?" ꯃꯗꯨꯃꯇꯤ ꯑꯗꯨ ꯁꯥꯎꯔꯛꯇꯨꯅ, "ꯍꯥꯏꯔꯣ, ꯅꯪ ꯃꯤ ꯍꯥꯠꯄꯤꯅꯤ ꯅꯁꯥꯅ ꯌꯥꯔꯕ꯭ꯔꯥ? ꯃꯇꯝꯗꯨꯗ ꯏꯆꯦ ꯑꯅꯤꯃꯛꯅ ꯁꯤꯔꯕ ꯃꯇꯝꯗꯗꯤ ꯅꯈꯣꯏ ꯀꯅꯥꯃꯠꯇꯅ ꯑꯩꯈꯣꯏꯒꯤ ꯆꯣꯡꯊꯣꯛꯄꯤꯔꯛꯈꯤꯗꯦ꯫ ꯑꯗꯨꯒ ꯉꯁꯤꯅ ꯅꯁꯥꯒꯤ ꯅꯔꯥꯜ ꯑꯗꯨ ꯌꯥꯖꯔꯦ ꯍꯥꯏꯔꯤꯕ?" ꯊꯣꯏꯕꯤ ꯀꯞꯅ ꯀꯞꯅ ꯍꯣꯏ ꯍꯥꯏꯕꯒꯨꯝ ꯃꯀꯣꯛ ꯑꯗꯨ ꯅꯣꯝꯃꯤ꯫ "ꯑꯩꯉꯣꯟꯗ ꯍꯥꯟꯅ ꯋꯥꯔꯤ ꯑꯗꯨ ꯂꯤꯔꯣ꯫" ꯃꯥꯂꯤꯌꯥꯗꯤ ꯍꯦꯟꯅ ꯆꯦꯛꯁꯤꯟꯅ ꯂꯦꯞꯄꯤ꯫ ꯀꯔꯤ ꯋꯥꯔꯤꯅꯣ ꯍꯥꯏꯗꯅ ꯇꯥꯊꯣꯛꯅꯕ ꯇꯧꯔꯤ꯫ ꯊꯣꯏꯕꯤ ꯋꯥꯔꯤ ꯑꯗꯨ ꯂꯤꯕ ꯍꯧꯔꯛꯏ꯫ "ꯇꯦꯟꯖꯤꯡꯅ ꯀꯔꯟ ꯇꯥꯒꯦ ꯇꯧꯔꯕꯁꯨ ꯅꯪꯒꯤ ꯅꯆꯦ ꯁꯅꯥꯔꯩꯅ ꯍꯩꯅ ꯁꯤꯡꯅ ꯃꯁꯥꯒꯤ ꯏꯖꯠꯇꯣ ꯉꯥꯛꯅꯕ ꯍꯣꯠꯅꯈꯤꯕꯅꯤ꯫ ꯑꯁꯤꯒꯤ ꯃꯇꯨꯡ ꯄꯨꯟꯁꯤꯕꯗꯣ ꯇꯣꯏꯅ ꯅꯈꯣꯏꯒꯤꯗ ꯁꯅꯥꯔꯩ ꯂꯨꯝꯕ ꯂꯥꯛꯈꯤꯕꯅꯤ꯫ ꯑꯩꯒ ꯁꯅꯥꯔꯩꯒꯁꯤ ꯄꯤꯛꯂꯤꯉꯩꯗꯒꯤ ꯇꯤꯟꯅꯔꯛꯄ ꯃꯔꯨꯞꯅꯤ꯫ ꯑꯩꯅꯁꯨ ꯄꯨꯟꯁꯤꯕꯗꯨ ꯈꯟꯖꯔꯛꯄ ꯀꯨꯏꯔꯦ꯫ ꯑꯁꯨꯝꯅ ꯑꯩꯒꯤ ꯃꯔꯨꯞ ꯑꯃꯗ ꯄꯥꯝꯃꯤ ꯅꯨꯡꯁꯤ ꯍꯥꯏꯔꯛꯄꯗ ꯏꯁꯥꯗ ꯅꯨꯡꯉꯥꯏꯇꯕ ꯑꯃꯗꯤ ꯁꯥꯎꯅꯤꯡꯕ ꯐꯥꯎꯈꯤꯕꯅꯤ꯫ ꯑꯩꯅ ꯁꯅꯥꯔꯩ ꯑꯗꯨ ꯀꯔꯝꯅ ꯃꯥꯡꯍꯟꯁꯤꯒꯦ ꯈꯜꯂꯤ꯫ ꯃꯍꯥꯛꯅꯗꯤ ꯄꯨꯟꯁꯤꯕꯒꯤ ꯋꯥ ꯑꯗꯨ ꯌꯥꯕ ꯅꯠꯇꯦ꯫ ꯑꯩꯅꯇ ꯐꯠꯇꯕ ꯋꯥꯈꯜ ꯄꯪꯈꯟꯗ ꯈꯟꯖꯟꯕꯅꯤ꯫" ꯅꯣꯡꯃꯒꯤ ꯅꯨꯃꯤꯠꯅꯤ꯫ ꯁꯅꯥꯔꯩ ꯑꯗꯨ ꯅꯣꯡ ꯈꯤꯇꯪ ꯇꯥꯕꯗ ꯂꯧꯕꯨꯛ ꯑꯗꯣꯝꯗ ꯉꯥ ꯌꯥꯝꯅ ꯐꯥꯒꯅꯤ ꯍꯥꯏꯕꯗꯨꯗ ꯅꯨꯡꯉꯥꯏꯕꯣꯏ ꯀꯩꯕꯣꯏ ꯃꯇꯝ ꯂꯦꯟꯕ ꯀꯨꯝꯃꯛꯏ꯫ ꯂꯝꯕꯤꯗ ꯊꯣꯏꯕꯤ ꯊꯦꯡꯅꯗꯨꯅ ꯋꯥꯔꯤ ꯁꯥꯅꯔꯤ꯫ "ꯅꯪꯕꯨ ꯅꯈꯣꯏ ꯃꯥꯅ ꯉꯥꯡꯕꯤꯔꯣꯏꯗ꯭ꯔꯣ? ꯂꯧꯕꯨꯛꯇ ꯑꯃꯨꯛ ꯆꯠꯊꯣꯛꯑꯦ ꯍꯥꯏꯗꯅ?" ꯁꯅꯥꯔꯩ ꯀꯩꯁꯨ ꯈꯟꯗꯅ ꯈꯨꯝꯃꯤ꯫ "ꯉꯥꯡꯉꯣꯏꯗ, ꯃꯣꯏꯅ ꯇꯧꯒꯗꯕ ꯊꯕꯛ ꯑꯃꯗ ꯊꯝꯂꯝꯗ꯭ꯔꯕꯅꯤ꯫ ꯀꯣꯝꯃꯦ, ꯊꯕꯛ ꯂꯩꯇ꯭ꯔꯤ ꯍꯥꯏꯕꯒꯅꯤ ꯑꯩꯅ ꯁꯤꯗ ꯂꯥꯛꯊꯣꯛꯏꯁꯦ꯫" ꯊꯣꯏꯕꯤ ꯑꯗꯨ ꯂꯣꯟꯅ ꯅꯣꯛꯆꯩ꯫ "ꯍꯣꯏꯁꯦ, ꯐꯔꯦꯁꯦ꯫ ꯑꯣꯖꯥꯗꯨꯗꯤ ꯀꯝꯗꯧꯔꯤ?" ꯄꯨꯟꯁꯤꯕꯒꯤ ꯋꯥꯗꯨ ꯁꯅꯥꯔꯩꯗꯤ ꯀꯩꯁꯨ ꯊꯣꯏꯅ ꯈꯟꯖꯤꯜꯂꯨꯗꯕꯅꯤ, ꯅꯤꯡꯕꯨ ꯅꯤꯡꯁꯤꯡꯂꯨꯗꯕꯅꯤ꯫ ꯊꯣꯏꯕꯤꯅ ꯄꯜꯂꯛꯄꯗꯨꯗ ꯏꯉꯛ ꯉꯛꯅ, "ꯑꯣꯖꯥ ꯍꯥꯏꯕꯨ ꯀꯅꯥꯅꯣ ꯊꯣꯏꯕꯤ? ꯑꯩ ꯒ꯭ꯌꯥꯟ ꯇꯥꯗ꯭ꯔꯦ ꯅꯪꯒꯤ ꯋꯥꯁꯦ꯫" "ꯑꯩꯅ ꯍꯥꯏꯕꯗꯤ ꯑꯣꯖꯥ ꯄꯨꯟꯁꯤꯕꯒꯤ ꯋꯥꯅꯤ꯫ ꯃꯥꯅ ꯅꯪꯕꯨ ꯈꯟꯖꯕ ꯃꯥꯜꯂꯤ, ꯑꯩꯉꯣꯟꯗꯁꯨ ꯍꯥꯏꯔꯛꯄ꯫" ꯋꯥꯗꯨ ꯍꯥꯏꯈꯩ ꯍꯥꯏꯗꯣꯛꯂꯨꯔꯒ ꯃꯊꯟꯇ ꯁꯣꯔ ꯑꯗꯨ ꯆꯥꯎꯅ ꯆꯥꯎꯅ ꯍꯣꯟꯗꯨꯅ ꯐꯥꯊꯅꯕꯒꯤꯗꯃꯛ ꯍꯣꯠꯅꯔꯛꯏ꯫ ꯁꯅꯥꯔꯩ ꯀꯩꯁꯨ ꯊꯧꯁꯥꯗꯅ ꯈꯨꯝꯃꯤ, "ꯑꯩ ꯃꯥꯕꯨ ꯊꯣꯏꯅ ꯅꯤꯡꯁꯤꯡꯗꯦꯗ꯫ ꯊꯣꯏꯕꯤ, ꯅꯣꯏꯗ ꯍꯥꯏꯔꯛꯂꯕꯁꯨ ꯑꯩꯈꯣꯏꯒ ꯃꯣꯏꯒ ꯊꯥꯛ ꯌꯥꯝꯅ ꯈꯦꯠꯅꯩ ꯍꯥꯏꯕꯤꯈꯣ꯫" ꯊꯣꯏꯕꯤꯁꯨ ꯃꯃꯥꯟꯅꯕꯤ ꯑꯗꯨ ꯊꯦꯝꯖꯤꯟꯕꯤꯕ ꯁꯥꯖꯤꯟꯅꯗꯨꯅ ꯃꯔꯨꯅ ꯍꯜꯂꯛꯏ꯫ "ꯀꯩꯅꯣꯗ, ꯅꯨꯡꯁꯤꯕꯗꯕꯨ ꯊꯥꯛ ꯍꯥꯏꯕ ꯑꯃ ꯂꯩꯕ꯭ꯔꯣ? ꯊꯃꯣꯏ ꯑꯗꯨꯅꯤ ꯃꯔꯨꯗꯤ꯫ ꯌꯨꯝ ꯀꯩ ꯏꯁꯥ ꯅꯥꯇꯩ ꯆꯥꯗꯦ ꯍꯥꯏꯗꯨꯅꯕꯨ ꯊꯤꯛ ꯅꯦꯝꯕ ꯃꯤꯅ ꯊꯥ ꯂꯥꯝꯕ ꯍꯧꯅꯗꯦ ꯍꯥꯏꯕ ꯂꯩꯇꯕꯅꯤ꯫ ꯍꯣꯏ, ꯃꯤꯑꯣꯏꯕꯒꯤ ꯃꯤꯠꯌꯦꯡꯗ ꯁꯦꯔꯥꯟꯅꯅ ꯂꯧꯔꯕꯁꯨ ꯃꯅꯨꯡꯗꯗꯤ ꯃꯥꯅ ꯄꯥꯝꯃꯤ ꯅꯨꯡꯁꯤ ꯍꯥꯏꯖꯔꯛꯄꯅꯤ꯫ ꯀꯩꯁꯨ ꯑꯀꯥꯏꯕ ꯂꯩꯇꯦꯅ꯫" ꯁꯅꯥꯔꯩ ꯋꯥ ꯑꯗꯨ ꯐꯠ ꯀꯛꯏ꯫ ꯃꯤꯒꯤ ꯌꯥꯏꯐꯅꯕꯒꯤ ꯍꯥꯏꯔꯒ ꯃꯥꯒꯤꯁꯨ ꯑꯋꯥꯕ ꯀꯣꯛꯊꯣꯔꯛꯄꯒ ꯆꯞ ꯃꯥꯟꯅꯈ꯭ꯔꯦ꯫ ꯋꯥ ꯑꯗꯨ ꯏꯁꯝ ꯁꯝꯖꯤꯟꯈꯤꯅꯕꯒꯤꯗꯃꯛ ꯂꯩꯊꯣꯛꯇꯨꯅ ꯈꯨꯝꯃꯛꯏ꯫ "ꯍꯣꯏꯁꯦ, ꯀꯩ ꯀꯥꯟꯅꯕ ꯋꯥ ꯅꯠꯇꯦꯗ꯫ ꯑꯁꯤꯗ ꯑꯩꯈꯣꯏ ꯑꯅꯤꯅ ꯈꯟꯅꯔꯒ ꯂꯩꯔꯤꯕꯁꯤ꯫ ꯂꯥꯛꯑꯣ, ꯏꯟꯐꯝ ꯁꯦꯝꯃꯨꯁꯤ꯫" ꯊꯣꯏꯕꯤ ꯅꯣꯛꯂꯗꯨꯅ, "ꯀꯩꯁꯨ ꯐꯥꯒꯗꯕ ꯉꯥ ꯅꯠꯇꯦꯗ, ꯊꯣꯛ ꯊꯥꯛ ꯇꯧꯕ ꯂꯥꯛꯂꯤꯕꯅꯤ ꯑꯩꯈꯣꯏꯒꯤꯁꯤ꯫" ꯑꯅꯤ ꯑꯗꯨ ꯍꯔꯥꯎ ꯍꯔꯥꯎ ꯉꯥ ꯐꯥꯒꯗꯕ ꯃꯐꯝ ꯑꯗꯨ ꯌꯧꯔꯛꯂꯤ꯫ ꯑꯅꯤ ꯑꯗꯨ ꯈꯖꯤꯛꯇꯤ ꯂꯥꯞꯅꯅ ꯏꯟ ꯑꯗꯨ ꯊꯥꯔꯤ꯫ ꯊꯣꯏꯕꯤ ꯃꯥꯒꯤ ꯐꯣꯟ ꯃꯆꯥ ꯑꯗꯨ ꯂꯣꯟꯅ ꯂꯧꯊꯣꯔꯛꯇꯨꯅ ꯇꯦꯟꯖꯤꯡꯗ ꯐꯣꯟ ꯇꯧꯔꯛꯏ꯫ "ꯑꯧ, ꯇꯥꯏꯌꯦ꯫ ꯑꯩꯅ ꯊꯦꯡꯅꯕ ꯁꯤꯜꯂꯛꯄ ꯍꯥꯏꯗꯨꯅꯤ꯫ ꯅꯥꯎꯔꯦꯝ ꯃꯄꯥꯒꯤ ꯑꯁꯣꯡꯕ ꯃꯔꯛ ꯑꯗꯨ ꯑꯗꯨꯋꯥꯏꯗ ꯂꯩꯔꯝꯃꯣ꯫ ꯍꯣꯏ, ꯍꯣꯏ, ꯐꯔꯦ꯫ ꯑꯩ ꯊꯝꯃꯦꯀꯣ꯫" ꯑꯁꯨꯝꯅ ꯅꯨꯃꯤꯠ ꯑꯗꯨꯃ ꯍꯧꯈꯤꯅꯕꯒꯤꯗꯃꯛ ꯅꯣꯛ ꯅꯣꯛꯇꯨꯅ ꯉꯥ ꯑꯗꯨ ꯐꯥꯔꯤ꯫ ꯁꯅꯥꯔꯩ ꯑꯗꯨ ꯁꯤꯊꯥ ꯁꯤꯊꯥꯗꯅ ꯅꯣꯛꯏ꯫ "ꯏꯟꯐꯧ ꯐꯖꯅ ꯆꯤꯡꯕ ꯍꯩꯇꯦ꯫ ꯉꯁꯤꯗꯤ ꯐꯖꯅ ꯐꯥꯔꯒꯅꯤ, ꯑꯩ ꯈꯪꯂꯦ꯫" ꯊꯣꯏꯕꯤꯁꯨ ꯂꯥꯎꯔꯛꯏ꯫ "ꯑꯣ ꯏꯕꯦꯝꯃ, ꯑꯩꯒꯤꯗꯤ ꯂꯣꯏꯔꯦ ꯍꯥꯏꯁꯤꯅꯤ꯫ ꯂꯥꯛꯏꯕ ꯈꯔꯁꯤꯗꯨꯝ ꯕꯤꯠꯇꯨꯝ ꯂꯩꯇ꯭ꯔꯣ?" ꯁꯅꯥꯔꯩ ꯌꯥꯅꯤꯡꯅ ꯈꯨꯝꯃꯛꯏ꯫ "ꯕꯤꯠꯀꯤ ꯋꯥꯗꯤ ꯈꯨꯅꯨꯡꯉꯥꯏ ꯑꯃꯅꯤ꯫" ꯇꯟꯖꯥ ꯆꯥꯔꯦ ꯈꯟ ꯊꯣꯏꯕꯤ ꯑꯗꯨ ꯏꯆꯝ ꯆꯝꯅ ꯍꯥꯏꯕ ꯁꯥꯁꯤꯟꯅꯗꯨꯅ ꯂꯥꯎꯔꯛꯏ꯫ "ꯁꯅꯥꯔꯩ, ꯉꯁꯤꯗꯤ ꯆꯥꯛ ꯑꯗꯨ ꯅꯈꯣꯏ ꯃꯥꯅ ꯊꯣꯡꯖꯔꯁꯅꯨ꯫ ꯃꯤ ꯀꯅꯥ ꯑꯃꯠꯇꯁꯨ ꯀꯥꯟꯅꯗ꯭ꯔꯤ꯫ ꯊꯦꯡꯅ ꯀꯥꯁꯤꯗꯅ꯫" ꯁꯅꯥꯔꯩ ꯍꯥꯏꯐꯦꯠꯇꯤ ꯈꯟꯖꯥꯅꯩ꯫ ꯑꯇꯩ ꯃꯔꯝꯒꯤ ꯅꯠꯇꯦ, ꯌꯨꯝꯗ ꯂꯩꯍꯧꯕ ꯃꯃꯥꯅ ꯀꯔꯤ ꯍꯥꯏꯒꯅꯤ, ꯑꯁꯤꯇꯅꯤ ꯃꯍꯥꯛꯅ ꯈꯜꯂꯤꯕꯗꯣ꯫ "ꯑꯣ, ꯌꯥꯔꯣꯏ ꯍꯥꯏꯔꯣ? ꯅꯪꯅ ꯌꯥꯅꯤꯡꯗ꯭ꯔꯕꯗꯤ ꯀꯩꯁꯨ ꯀꯥꯏꯗꯦꯗ꯫ ꯇꯧꯕꯁꯨ ꯊꯣꯛꯄ ꯆꯔꯥ ꯐꯥꯅꯕ ꯐꯥꯕꯅ ꯐꯠꯇ꯭ꯔꯣ? ꯏꯁꯥ ꯋꯥꯈꯩ ꯊꯑꯣꯏꯅ ꯁꯤ ꯇꯥꯟꯅ ꯂꯥꯛꯑꯒ꯫" ꯅꯝꯍꯪ ꯑꯃꯨꯛ ꯍꯪꯖꯤꯜꯂꯛꯄꯅꯤ ꯊꯣꯏꯕꯤꯅ꯫ ꯁꯅꯥꯔꯩ ꯈꯟꯊꯗꯨꯅ ꯂꯩꯔꯕꯗꯤ ꯃꯤ ꯅꯨꯡꯉꯥꯏꯔꯣꯏ ꯈꯟꯈ꯭ꯔꯦ꯫ ꯆꯨꯝꯁꯨ ꯆꯨꯝꯃꯤꯕꯅꯤ ꯊꯣꯏꯕꯤꯒꯤ ꯋꯥꯗꯣ꯫ ꯐꯥꯅꯤꯅ ꯐꯥꯔꯕꯗꯤ ꯆꯔꯥ ꯑꯃ ꯐꯥꯕꯅ ꯐꯩ꯫ ꯑꯗꯨꯅ ꯊꯨꯅ ꯈꯨꯝꯃꯛꯏ꯫ "ꯍꯣꯏ, ꯌꯥꯝꯗꯤ ꯊꯦꯡꯗ꯭ꯔꯕꯁꯨ ꯃꯃꯛꯄ ꯑꯗꯨ ꯐꯥꯎꯗꯤ ꯂꯩꯔꯁꯤꯀꯣ ꯏꯇꯥ ꯊꯣꯏꯕꯤ꯫" ꯊꯣꯏꯕꯤꯁꯨ, "ꯍꯣꯏ, ꯑꯗꯨꯅꯤ ꯑꯩꯅ ꯍꯥꯏꯅꯤꯡꯉꯤꯁꯤ, ꯊꯦꯡꯅ ꯍꯟꯕꯁꯨ ꯇꯜꯂꯤꯕ꯫" ꯑꯅꯤ ꯑꯗꯨ ꯑꯁꯨꯝ ꯃꯥꯒꯤ ꯃꯥꯒꯤ ꯊꯣꯛꯄ ꯃꯥꯏ ꯑꯣꯟꯁꯤꯟꯅꯗꯨꯅ ꯂꯩꯔꯤ꯫ ꯊꯣꯏꯕꯤ ꯁꯅꯥꯔꯩꯗ ꯑꯃꯨꯛ ꯑꯃꯨꯛ ꯌꯦꯡꯂꯛꯂꯒ ꯃꯈꯥ ꯆꯤꯛꯇꯨꯅ ꯃꯄꯨꯛꯅꯤꯡꯗ ꯈꯜꯂꯤ, "ꯅꯪ ꯉꯁꯤ ꯂꯦꯝꯅ ꯃꯥꯡꯕ ꯇꯥꯔꯦꯗꯅ꯫ ꯑꯩꯒꯤ ꯄꯨꯟꯁꯤ ꯂꯝꯕꯤꯗ ꯀꯅꯥꯅꯁꯨ ꯈꯨꯠ ꯂꯥꯝꯁꯤꯜꯂꯛꯄ ꯌꯥꯔꯣꯏ꯫ ꯄꯨꯟꯁꯤꯕꯕꯨ ꯑꯩꯅ ꯅꯝꯗꯨꯅ ꯂꯩꯒꯗꯕꯅꯤ꯫ ꯉꯁꯤ ꯅꯪ ꯇꯦꯟꯖꯤꯡꯒꯤ ꯃꯈꯨꯠꯇ ꯆꯦꯜꯍꯜꯂꯒꯅꯤ꯫ ꯑꯃꯔꯣꯝꯗ ꯁꯅꯥꯔꯩ ꯅꯪꯒꯤꯗꯤ ꯇꯦꯟꯖꯤꯡꯁꯦ ꯃꯇꯤꯛ ꯆꯥꯔꯕꯅꯤ꯫ ꯂꯩꯀꯥꯏ ꯑꯣꯏꯔꯕꯁꯨ ꯄꯩꯁꯥ ꯄꯥꯏ꯫ ꯅꯪꯕꯨ ꯅꯨꯡꯉꯥꯏꯅ ꯊꯝꯕ ꯉꯝꯒꯅꯤꯌꯦ꯫" ꯁꯅꯥꯔꯩꯗꯤ ꯊꯣꯏꯕꯤꯗ ꯌꯦꯡꯂꯛꯂꯕꯁꯨ ꯊꯣꯏꯕꯤꯒꯤ ꯃꯅꯨꯡꯒꯤ ꯋꯥꯗꯨ ꯀꯔꯤꯅꯣ ꯍꯥꯏꯕ ꯈꯪꯖꯗꯦ꯫ ꯊꯣꯏꯅ ꯂꯥꯝꯁꯤꯟꯅꯕꯒꯤꯗꯃꯛ ꯍꯣꯠꯅꯔꯨꯗꯦ꯫ ꯑꯁꯨꯝꯅ ꯃꯝꯁꯤꯜꯂꯛꯂꯤ꯫ ꯃꯤ ꯈꯔꯁꯨ ꯀꯥꯈꯤꯕ ꯌꯥꯎꯔꯤ, ꯈꯔ ꯑꯃꯗꯤ ꯂꯩꯍꯧꯈꯤꯅꯤ ꯍꯥꯏꯕꯗꯒꯤ ꯂꯩꯍꯧꯔꯤ꯫ ꯂꯧꯕꯨꯛ ꯇꯥꯕ ꯌꯥꯕ ꯂꯝꯕꯤ ꯑꯗꯨ ꯏꯆꯤꯛ ꯆꯤꯛꯏ꯫ ꯅꯨꯃꯤꯗꯥꯡꯒ ꯑꯣꯏꯕꯒ ꯀꯧꯖꯦꯡ ꯍꯥꯔꯧꯁꯤꯡꯒꯤ ꯃꯈꯣꯜ ꯅꯠꯇꯅ ꯇꯥꯈꯤꯗ꯭ꯔꯤ꯫ ꯊꯣꯏꯕꯤ ꯆꯠꯅ ꯆꯠꯅ ꯁꯅꯥꯔꯩꯗ ꯋꯥ ꯍꯪꯂꯛꯏ꯫ "ꯁꯅꯥꯔꯩ, ꯅꯨꯄꯤ ꯑꯩꯈꯣꯏꯒꯤꯗꯤ ꯀꯔꯝꯕ ꯅꯤꯄꯥꯅ ꯈ꯭ꯋꯥꯏꯗꯒꯤ ꯐꯔꯤ ꯍꯥꯏꯅ ꯈꯟꯕꯒꯦ?" ꯁꯅꯥꯔꯩ ꯊꯣꯏꯕꯤꯗ ꯑꯣꯟꯁꯤꯟꯗꯨꯅ ꯃꯃꯣꯟ ꯅꯣꯛꯂꯛꯏ꯫ "ꯑꯩꯒꯤꯗꯤ ꯊꯣꯏꯅ ꯃꯣꯠ ꯂꯩꯇꯦꯗ, ꯑꯗꯨꯕꯨ ꯑꯩꯕꯨ ꯌꯥꯝꯅ ꯅꯨꯡꯁꯤꯕꯤꯕ ꯃꯤꯗꯨ ꯄꯥꯝꯃꯤ꯫ ꯃꯇꯥꯡ ꯃꯇꯥꯡ ꯌꯦꯡꯂꯒ ꯑꯩꯕꯨ ꯈꯝꯕꯟꯕꯤꯕ, ꯅꯨꯡꯁꯤꯕꯤꯕꯗꯣ꯫ ꯀꯥ ꯍꯦꯟꯅ ꯅꯨꯡꯁꯤꯔꯤꯕꯅꯤ ꯍꯥꯏꯗꯅ ꯃꯤꯃꯥꯡ ꯊꯣꯛꯂꯕꯁꯨ ꯑꯗꯨꯗꯤ ꯑꯩꯗꯤ ꯄꯥꯝꯗꯦ꯫ ꯍꯦꯟꯅ ꯑꯗꯨꯝ ꯍꯪꯒꯣꯏꯕ ꯐꯥꯎꯔꯛꯀꯅꯤꯌꯦ꯫" ꯊꯣꯏꯕꯤ ꯈꯪꯅꯣꯛ ꯅꯣꯛꯊꯣꯔꯛꯏ꯫ "ꯋꯥꯈꯜ ꯂꯩꯕꯤ ꯑꯩꯒꯤ ꯏꯇꯥꯅꯤ꯫ ꯑꯗꯨꯝꯅ ꯍꯥꯏꯔꯛꯀꯅꯤ ꯍꯥꯏꯕ ꯑꯩ ꯈꯪꯉꯦꯕ꯫" ꯋꯥꯗꯨ ꯍꯥꯏꯗꯣꯛꯈ꯭ꯔ ꯃꯇꯨꯡ ꯃꯊꯟꯗ ꯑꯃꯨꯛ ꯁꯣꯟꯖꯔꯛꯏ꯫ "ꯀꯅꯥꯅ ꯅꯪꯕꯨ ꯅꯨꯡꯁꯤꯕꯤꯗꯣꯏꯅꯣ? ꯏꯕꯦꯝꯃ, ꯇꯥꯠ ꯄꯥꯠ ꯉꯥꯛꯇꯅꯤ꯫ ꯑꯗꯨꯕꯨ ꯅꯪꯒꯤꯗꯤ ꯇꯦꯟꯖꯤꯡꯅ ꯈ꯭ꯋꯥꯏꯗꯒꯤ ꯃꯇꯤꯛ ꯆꯥꯔꯤ꯫" ꯐꯣꯟ ꯑꯗꯨ ꯂꯧꯊꯣꯛꯂꯒ ꯕ꯭ꯂꯦꯡ ꯃꯦꯁꯦꯖ ꯑꯃ ꯊꯥꯖꯤꯟꯈ꯭ꯔꯦ꯫ ꯍꯥꯟꯅ ꯑꯅꯤ ꯑꯗꯨ ꯋꯥꯃꯤꯟꯅꯈ꯭ꯔꯕ ꯃꯥꯜꯂꯤ꯫ ꯃꯦꯁꯦꯖ ꯑꯣꯏꯅ ꯏꯔꯨꯗ꯭ꯔꯒꯁꯨ ꯂꯥꯛꯏ ꯍꯥꯏꯕꯗꯨ ꯈꯪꯍꯜꯂꯤꯕꯅꯤ꯫ ꯁꯅꯥꯔꯩ ꯇꯨꯡ ꯑꯣꯟꯁꯤꯜꯂꯛꯇꯨꯅ, "ꯊꯣꯏꯕꯤ, ꯀꯅꯥ ꯉꯥꯏꯔꯤꯒꯦ ꯅꯪꯕꯣ?" ꯊꯣꯏꯕꯤ ꯏꯄꯥ ꯄꯥꯈꯠꯅ ꯐꯣꯟ ꯌꯦꯞꯁꯤꯟꯈ꯭ꯔꯒ, "ꯑꯣ, ꯂꯥꯛꯑꯦ, ꯂꯥꯛꯑꯦ꯫ ꯑꯩꯈꯣꯏ ꯏꯅꯝꯃꯔ ꯈꯪꯗꯦ, ꯃꯦꯁꯦꯖ ꯊꯥꯔꯛꯂꯤꯕꯅꯤ꯫ ꯂꯥꯛꯑꯣ, ꯒꯝ ꯒꯝ ꯆꯠꯂꯁꯤ꯫" ꯂꯧꯕꯨꯛ ꯂꯝꯕꯤ ꯑꯗꯨ ꯌꯥꯝꯅ ꯊꯨꯅ ꯂꯥꯟꯊꯣꯛꯅꯕꯒꯤꯗꯃꯛ ꯑꯅꯤ ꯑꯗꯨ ꯍꯣꯠꯅꯔꯛꯏ꯫ ꯌꯨꯝꯂꯣꯝꯗ ꯃꯗꯨꯃꯇꯤ ꯑꯗꯨꯗꯤ ꯃꯃꯥꯅ ꯏꯁꯧ ꯂꯥꯡꯕꯗꯨ ꯇꯥꯅꯤꯡꯗꯕꯅ ꯃꯌꯨꯝꯗ ꯂꯩꯅꯤꯡꯗꯕꯗꯒꯤ ꯊꯣꯔꯛꯂꯤ꯫ ꯃꯥꯕꯨ ꯏꯃꯨꯡꯁꯤꯒꯤ ꯕꯥꯔ ꯀꯌꯥꯝ ꯄꯨꯍꯜꯂꯕꯅꯣ? ꯑꯁꯨꯛ ꯌꯥꯝꯅ ꯊꯦꯡꯂꯕ ꯃꯝꯂꯁꯤ ꯐꯥꯎꯕ ꯑꯁꯨꯝꯅ ꯌꯨꯝꯗꯒ ꯍꯟꯖꯤꯜꯂꯛꯇ꯭ꯔꯤꯕꯁꯤꯕꯣ? ꯂꯥꯛꯇ ꯂꯥꯛꯈꯤꯁꯅꯨ, ꯉꯁꯤꯗꯤ ꯈꯪꯒꯅꯤ꯫ ꯏꯃꯥ, ꯑꯣꯟꯊꯣꯛꯅ ꯇꯥꯅꯤꯡꯈꯤꯗ꯭ꯔꯦꯗ꯫ ꯍꯜꯂꯛꯇꯧ ꯃꯇꯝꯗ ꯍꯟꯖꯔꯛꯀꯅꯤꯌꯦ꯫ ꯏꯆꯦꯅ ꯍꯦꯟꯅ ꯚꯥꯞ ꯇꯥꯔꯝꯒꯅꯤ꯫ ꯏꯁ, ꯅꯪ ꯑꯃꯁꯨ ꯅꯆꯦꯗꯣ ꯀꯟꯈꯠꯂꯤꯕ? ꯍꯩ, ꯇꯨꯃꯤꯟꯅ ꯂꯩꯌꯨ, ꯇꯨꯃꯤꯟꯅ ꯂꯩꯁꯨ ꯆꯠꯂꯨ꯫ ꯑꯁ꯭ꯋꯥꯏꯗꯒꯤ ꯂꯦꯞꯀꯅꯨ꯫ ꯃꯗꯨꯃꯇꯤ ꯁꯥꯎꯅ ꯃꯃꯥꯗ ꯄꯩꯅ ꯌꯦꯡꯉꯛꯏ꯫ ꯏꯃꯥ, ꯅꯪꯒꯤ ꯏꯁꯧꯁꯤꯗꯤꯀꯣ, ꯀꯅꯥ ꯑꯃꯠꯇ ꯂꯩꯃꯤꯟꯅꯕ ꯉꯝꯅꯤ ꯊꯥꯖꯗꯦ꯫ ꯃꯣꯇꯤ ꯁꯥꯎꯅ ꯃꯆꯥꯗ ꯉꯥꯡꯉꯛꯏ꯫ ꯐꯒꯦꯔꯥ ꯐꯔꯣꯏꯔꯥ, ꯅꯈꯣꯏꯗꯒꯤꯗꯤ ꯅꯨꯃꯤꯠ ꯊꯥ ꯎꯕꯁꯦ ꯑꯩꯈꯣꯏꯅ ꯍꯥꯜꯂꯤꯕꯅꯤ꯫ ꯑꯩꯈꯣꯏꯒꯤ ꯊꯥ ꯀꯥꯗꯨꯅ ꯏꯔꯥꯡ ꯇꯧꯔꯤꯕꯁꯤꯗ ꯏꯁꯧ ꯂꯥꯡꯗ꯭ꯔꯕꯗꯤ ꯑꯩꯗꯤ ꯀꯔꯤ ꯇꯧꯒꯗꯕꯅꯣ? ꯃꯗꯨꯃꯇꯤ ꯃꯆꯤꯜ ꯄꯩꯔꯒ, ꯃꯥꯅ ꯌꯥꯝ ꯐꯕꯤ ꯃꯑꯣꯡꯗ꯫ ꯃꯣꯇꯤ ꯄꯦꯟꯗꯕꯒ ꯁꯤꯡ ꯊꯥꯒꯠꯄꯒꯤ ꯃꯩꯈꯨꯅ ꯃꯃꯤꯠ ꯑꯗꯨ ꯊꯨꯞꯂꯗꯨꯅ, ꯃꯈꯣꯏꯒꯤꯗꯃꯛꯇꯅꯤ ꯑꯩꯅ ꯁꯤꯜꯂꯤꯕꯁꯤ, ꯑꯐꯕ ꯉꯥꯛꯇ ꯅꯠꯇ꯭ꯔꯣ? ꯅꯨꯄꯥꯗꯨ ꯐꯩ ꯍꯥꯏꯔꯕꯁꯨ ꯂꯩꯀꯥꯏꯒꯤ ꯃꯕꯨꯡ ꯃꯧꯄ꯭ꯋꯥꯅꯤ ꯍꯥꯏ, ꯂꯩꯀꯥꯏ ꯃꯁꯦꯜ ꯂꯧꯅꯔꯤ ꯃꯌꯥꯝꯁꯤ ꯃꯥꯒꯤ ꯑꯁꯤꯒꯨꯝꯂꯕ ꯋꯥꯈꯜ ꯂꯣꯏꯅꯃꯛ ꯈꯜꯂꯕꯗꯤ ꯇꯣꯛꯄꯩ ꯐꯤꯕꯝꯅꯤꯅꯦ꯫ ꯏꯁꯥ ꯏꯁꯥꯒꯤ ꯌꯨꯝ ꯄꯥꯟꯕꯒꯤ ꯃꯇꯥꯡꯁꯤꯗꯤ ꯏꯁꯥ ꯏꯁꯥꯅ ꯈꯜꯍꯟꯁꯤ, ꯑꯗꯨꯅ ꯇꯨꯡꯗꯁꯨ ꯐꯔꯛꯀꯅꯤ꯫ ꯏꯃꯥꯅ ꯐꯩ ꯍꯥꯏꯅ ꯁꯦꯝꯂꯨꯔꯕꯁꯨ ꯐꯠꯇꯕ ꯃꯤ ꯑꯣꯏꯔꯝꯂꯕꯗꯤ ꯍꯌꯦꯡ ꯀꯔꯤ ꯍꯥꯏꯗꯧꯔꯤꯕꯅꯣ? ꯑꯗꯨꯅ ꯃꯁꯥꯅ ꯃꯁꯥ ꯈꯜꯍꯟꯁꯤ, ꯑꯩꯈꯣꯏꯅ ꯍꯌꯦꯡ ꯁꯣꯏꯔꯛꯄꯗ ꯅꯣꯏꯅ ꯊꯤꯅ ꯉꯥꯡꯉꯕꯁꯨ ꯉꯝꯅꯕ꯫" ꯃꯣꯇꯤꯅ, "ꯍꯩ, ꯉꯥꯡꯗꯅ ꯂꯩꯅꯨ, ꯍꯜꯂꯛꯄ꯭ꯔꯥ ꯌꯦꯡꯉꯨ ꯑꯃꯗꯣ꯫" ꯃꯗꯨꯃꯇꯤ ꯊꯣꯡꯒꯥꯜꯂꯣꯝꯗ ꯆꯦꯟꯊꯣꯔꯛꯏ꯫ ꯃꯆꯦ ꯍꯜꯂꯛꯄ ꯉꯥꯏꯗꯨꯅ ꯂꯩꯖꯔꯤ꯫ "ꯍꯧꯖꯤꯛ ꯐꯥꯎꯕ ꯂꯥꯛꯇꯤꯌꯦ ꯏꯆꯦ ꯅꯪꯁꯨ꯫ ꯏꯃꯥꯅ ꯃꯔꯣꯜ ꯑꯃ ꯒ꯭ꯌꯥꯟꯒ ꯇꯥꯗꯕꯅꯤ꯫ ꯑꯩ ꯀꯣꯛ ꯌꯥꯝꯅ ꯁꯥꯔꯤ꯫ ꯅꯈꯣꯏꯕꯨ ꯑꯃꯨꯛꯇ ꯈꯟꯅꯗꯅ ꯍꯤꯡꯁꯤ ꯀꯩꯗꯧꯔꯒꯦ?" ꯑꯁꯣꯝꯅ ꯅꯥꯎꯔꯦꯝꯒꯤ ꯋꯥꯄꯜ ꯑꯗꯨ ꯍꯦꯛ ꯌꯧꯔꯛꯄꯒ ꯃꯃꯥꯏ ꯃꯃꯤꯠ ꯌꯦꯠꯁꯤꯟꯕ ꯐꯤꯃꯨ ꯁꯦꯠꯄ ꯑꯃ ꯐꯜ ꯂꯥꯎꯅ ꯆꯣꯡꯊꯣꯔꯛꯏ꯫ ꯅꯨꯄꯤ ꯑꯅꯤ ꯑꯗꯨ ꯈꯪꯄ꯭ꯔꯦꯛ ꯈꯪꯏ꯫ "ꯏꯃꯥ, ꯀꯅꯥꯅꯣ ꯅꯪꯕꯣ?" ꯇꯦꯟꯖꯤꯡ ꯊꯨꯅ, "ꯑꯌꯥꯎꯕ ꯁꯅꯥ ꯂꯨꯄꯥꯈꯩ ꯄꯤꯔꯝꯃꯨ, ꯁꯠ ꯁꯠ ꯄꯤꯔꯝꯃꯨ꯫" ꯃꯥꯅ ꯄꯥꯏꯔꯤꯕ ꯊꯥꯡ ꯑꯗꯨ ꯃꯅꯤꯡ ꯃꯃꯥꯡ ꯍꯥꯏꯗꯨꯅ ꯀꯤꯍꯜꯂꯒ ꯈꯨꯗꯣꯡ ꯆꯥꯕꯗꯨ ꯂꯧꯒꯦ ꯈꯜꯂꯤꯕꯅꯤ꯫ ꯌꯥꯝꯅ ꯀꯥ ꯍꯦꯟꯅ ꯀꯤꯕ ꯁꯥꯁꯤꯟꯅꯗꯨꯅ ꯂꯥꯎꯔꯛꯏ, "ꯁꯅꯥꯔꯩ, ꯑꯩꯗꯤ ꯆꯦꯜꯂꯒꯦ꯫ ꯃꯥꯅ ꯁꯣꯏꯗꯅ ꯑꯩꯈꯣꯏꯕꯨ ꯍꯥꯠꯈ꯭ꯔꯒꯅꯤꯌꯦ꯫ ꯂꯥꯛꯑꯣ ꯁꯅꯥꯔꯩ, ꯄꯟꯊꯗꯅ ꯂꯩꯔꯒꯅꯨ꯫" ꯑꯅꯤ ꯑꯗꯨ ꯌꯥꯝꯅ ꯊꯨꯅ ꯁꯦꯝ ꯁꯥꯅ ꯆꯦꯟꯕ ꯍꯧꯕꯒ ꯇꯦꯟꯖꯤꯡꯅ ꯁꯅꯥꯔꯩꯒꯤ ꯃꯈ꯭ꯋꯥꯡ ꯃꯄꯥ ꯑꯗꯨ ꯆꯞ ꯆꯥꯅ ꯆꯨꯞꯀꯣꯡ ꯀꯣꯟꯁꯤꯟꯈ꯭ꯔꯦ꯫ ꯊꯣꯏꯕꯤ ꯂꯥꯎ ꯂꯥꯎꯗꯨꯅ ꯆꯦꯟꯈ꯭ꯔꯦ꯫ "ꯁꯅꯥꯔꯩ, ꯆꯦꯜꯂꯛꯑꯣ, ꯂꯥꯛꯑꯣ, ꯆꯦꯜꯂꯛꯑꯣ!" ꯂꯥꯎꯔꯤꯕꯗꯨ ꯑꯗꯨꯝ ꯇꯥꯅ ꯇꯥꯅ ꯃꯈꯣꯡ ꯑꯗꯨꯗꯤ ꯈꯖꯤꯛ ꯐꯥꯎꯕ ꯊꯥꯡꯗꯣꯛꯄ ꯉꯝꯈꯤꯗ꯭ꯔꯤ꯫ ꯀꯤꯔꯤꯕ꯭ꯔꯥ ꯀꯩꯗꯧꯔꯤꯕꯅꯣ? ꯁꯅꯥꯔꯩꯁꯨ ꯄꯥꯈꯠꯆꯅ ꯂꯥꯎ ꯂꯥꯎꯗꯨꯅ ꯑꯗꯨꯃꯛ ꯂꯩꯍꯧꯔꯤ꯫ "ꯊꯣꯏꯕꯤ, ꯉꯥꯏꯈꯨꯑꯣ, ꯆꯦꯟꯈꯤꯅꯨꯑꯣ, ꯑꯩꯕꯨ ꯃꯥꯅ ꯐꯥꯖꯤꯟꯕꯤꯈ꯭ꯔꯦ, ꯅꯪꯕꯨ ꯑꯃꯨꯛꯇ ꯉꯥꯏꯈꯨꯑꯣ꯫" ꯊꯣꯏꯕꯤ ꯇꯥꯔꯕꯁꯨ ꯇꯥꯁꯤꯟꯅꯈꯤꯗ꯭ꯔꯤ꯫ "ꯆꯦꯜꯂꯛꯑꯣ, ꯂꯥꯛꯑꯣ, ꯂꯥꯛꯑꯣ" ꯍꯥꯏꯕ ꯋꯥꯁꯤ ꯈꯛ ꯅꯠꯇꯅ ꯑꯗꯨꯝ ꯆꯦꯟꯈ꯭ꯔꯦ꯫ ꯃꯍꯥꯛꯅ ꯁꯅꯥꯔꯩ ꯑꯗꯨꯕꯨ ꯇꯁꯦꯡꯅ ꯃꯇꯦꯡ ꯄꯥꯡꯅꯤꯡꯕꯗꯤ ꯅꯠꯇꯦ꯫ ꯑꯁꯨꯝꯅ ꯇꯦꯟꯖꯤꯡꯅ ꯁꯅꯥꯔꯩ ꯑꯗꯨ ꯃꯆꯤꯟ ꯃꯦꯟꯁꯤꯟꯈ꯭ꯔꯦ꯫ ꯋꯥꯔꯛ ꯀꯌꯥ ꯁꯣꯡꯕ ꯃꯔꯛ ꯑꯗꯨꯗ ꯄꯨꯁꯟꯅꯕꯒꯤꯗꯃꯛ ꯂꯥꯛꯅꯔꯛꯏ꯫ ꯁꯅꯥꯔꯩ ꯃꯈꯣꯡ ꯑꯗꯨ ꯐ꯭ꯔꯪ ꯐ꯭ꯔꯪ ꯊꯤꯜꯂꯒ ꯀꯞꯇꯨꯅ ꯍꯥꯏꯖꯔꯛꯏ, "ꯁꯦ, ꯑꯩꯕꯨ ꯊꯥꯗꯣꯛꯄꯤꯌꯣ꯫ ꯀꯥꯏꯗꯅꯣ ꯅꯈꯣꯏꯅ ꯑꯩꯕꯨ ꯄꯨꯁꯤꯟꯕꯤꯗꯣꯏ ꯇꯧꯔꯤꯕꯁꯤ? ꯁꯦ, ꯊꯥꯗꯣꯛꯄꯤꯌꯣ꯫" ꯇꯦꯟꯖꯤꯡ ꯁꯥꯎꯅ ꯊꯨꯅ ꯂꯥꯎꯔꯛꯏ, "ꯍꯩ, ꯌꯥꯝꯅ ꯂꯥꯎꯒꯅꯨ꯫ ꯀꯩ ꯀꯥꯟꯅꯗꯕꯗ ꯂꯥꯎꯅꯤꯡꯂꯤꯕꯅꯣ? ꯑꯗꯨꯒꯤ ꯁꯔꯨꯛ ꯅꯁꯥꯅ ꯈꯪꯅ ꯏꯀꯥꯏ ꯈꯨꯝꯅꯕꯗꯣ ꯎꯠꯄꯤꯔꯒꯦ꯫ ꯅꯠꯇ꯭ꯔꯕꯗꯤ ꯅꯝꯐꯨ ꯁꯥꯐꯨ ꯂꯥꯛꯀꯗꯕꯅꯤ꯫" ꯁꯅꯥꯔꯩ ꯀꯞꯇꯨꯅ, "ꯑꯩꯕꯨ ꯑꯗꯨꯃꯥꯏꯅ ꯇꯧꯕꯤꯒꯅꯨ꯫ ꯑꯩ ꯌꯨꯝꯗ ꯌꯧꯅꯤꯡꯉꯤ꯫ ꯁꯣꯏꯗꯅ ꯏꯃꯥ ꯍꯣꯏꯅ ꯑꯩꯕꯨ ꯉꯥꯏꯔꯝꯂꯒꯅꯤꯌꯦ꯫ ꯁꯦ, ꯅꯪꯅ ꯑꯄꯥꯝꯕ ꯄꯣꯠꯁꯛ ꯑꯃ ꯍꯥꯏꯔꯣ, ꯑꯩ ꯄꯤꯔꯕꯁꯨ ꯄꯤꯒꯦꯕ꯫" ꯇꯦꯟꯖꯤꯡ ꯈꯥꯡꯅ ꯈꯥꯡꯅ ꯅꯣꯛꯊꯣꯔꯛꯏ꯫ "ꯑꯩꯅ ꯄꯥꯝꯕ ꯄꯣꯠꯁꯛꯇꯤ ꯅꯪꯅ ꯄꯤꯔꯕ꯭ꯔꯥ? ꯄꯥꯝꯃꯤ ꯍꯥꯏꯅ ꯅꯤꯖꯕ ꯄꯣꯠ ꯑꯗꯨ ꯄꯤꯗ꯭ꯔꯒ ꯑꯄꯥꯝꯕ ꯄꯣꯠꯁꯛ ꯑꯃ ꯍꯥꯏꯔꯨ ꯀꯥꯏꯅ꯫ ꯁꯤ ꯍꯥꯏꯔꯒ ꯊꯨꯅ ꯁꯅꯥꯔꯩ ꯑꯗꯨ ꯃꯈꯥꯗ ꯅꯝꯁꯤꯟꯈ꯭ꯔꯦ꯫ ꯁꯅꯥꯔꯩ ꯎꯄꯥꯏ ꯂꯩꯇꯦ꯫ ꯅꯨꯄꯤ ꯑꯣꯏꯔꯨꯕꯒꯤ ꯄꯥꯡꯒꯜ ꯁꯣꯟꯖꯅ ꯑꯗꯨꯃꯛ ꯂꯥꯎꯕꯁꯨ ꯉꯝꯈꯤꯗ꯭ꯔꯤ꯫ ꯃꯨꯛꯇꯨꯅ ꯑꯗꯨꯃꯛ ꯂꯩꯔꯤ꯫ ꯑꯅꯤ ꯑꯗꯨ ꯌꯥꯝꯅ ꯀꯟꯅ ꯃꯨꯛꯅꯕꯗꯨ ꯑꯣꯏꯔꯔꯣꯏ ꯈꯟ ꯅꯥꯀꯜꯗꯒꯤ ꯎꯇꯨꯞ ꯑꯃꯅ ꯌꯥꯝꯅ ꯁꯥꯐꯨ ꯀꯟꯅ ꯃꯀꯣꯛ ꯑꯗꯨꯗ ꯊꯣꯝꯊꯔꯛꯏ꯫